ꯏꯝꯐꯥꯜ ꯏꯁ꯭ꯠꯀꯤ ꯌꯥꯏꯉꯪꯄꯣꯛꯄꯤ ꯄꯨꯂꯤꯁ ꯁ꯭ꯇꯦꯁꯟꯅ ꯀꯣꯟꯕ ꯀꯨꯀꯤ ꯃꯤꯂꯤꯇꯦꯟꯠꯁꯤꯡꯅ ꯊꯝꯅꯥꯄꯣꯛꯄꯤ, ꯁꯥꯟꯇꯤ ꯈꯣꯡꯕꯥꯜ, ꯁꯅꯥꯁꯥꯕꯤꯅꯆꯤꯡꯕ ꯈꯨꯜꯁꯤꯡꯗ ꯂꯥꯟꯗꯥꯔꯛꯐꯝ ꯑꯣꯏꯔꯤꯕ ꯀꯨꯀꯤ ꯈꯨꯜꯁꯤꯡꯗ ꯑꯣꯄꯔꯦꯁꯟ ꯆꯪꯁꯤꯜꯂꯨꯕ ꯀꯝꯕꯥꯏꯟ ꯁꯦꯀ꯭ꯌꯨꯔꯤꯇꯤ ꯐꯣꯔꯁꯀꯤ ꯀꯥꯡꯕꯨ ꯇꯥꯜꯂꯛꯈ꯭ꯔꯦ꯫ ꯀꯨꯀꯤ ꯃꯤꯂꯤꯇꯦꯟꯠꯁꯤꯡ ꯃꯄꯨꯡ ꯐꯥꯅ ꯇꯛꯊꯣꯛꯅꯕ ꯑꯣꯄꯔꯦꯁꯟ ꯆꯠꯊꯗ꯭ꯔꯕꯗꯤ ꯍꯟꯕ ꯌꯥꯔꯣꯏ ꯍꯥꯏꯅ ꯌꯥꯏꯉꯪꯄꯣꯛꯄꯤꯗ ꯃꯤꯌꯥꯝꯅ ꯁꯦꯟꯇ꯭ꯔꯦꯜ ꯐꯣꯔꯁꯁꯤꯡ ꯊꯠꯇꯨꯅ ꯊꯝꯈ꯭ꯔꯦ꯫ ꯀꯣꯝꯕꯤꯡ ꯑꯣꯄꯔꯦꯁꯟ ꯑꯗꯨ ꯆꯠꯊꯅꯕ ꯁ꯭ꯇꯦꯠ ꯐꯣꯔꯁ ꯌꯥꯎꯅ BSF, CRPF ꯑꯃꯁꯨꯡ ꯏꯟꯗꯤꯌꯟ ꯑꯥꯔꯃꯤꯒꯤ ꯃꯁꯤꯡ ꯌꯥꯝꯂꯕ ꯄꯔꯁꯅꯦꯜꯁꯤꯡꯅ ꯉꯁꯤ ꯅꯨꯡꯊꯤꯜ ꯄꯨꯡ 1ꯔꯣꯝ ꯇꯥꯕꯗ ꯊꯝꯅꯥꯄꯣꯛꯄꯤ ꯈꯨꯜꯒꯤ ꯃꯅꯤꯡ ꯊꯪꯕ ꯁꯔꯨꯛꯇ ꯂꯩꯔꯤꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯁꯥꯏꯕꯣꯜ ꯀꯨꯀꯤ ꯚꯤꯂꯦꯖꯇ ꯆꯪꯁꯤꯜꯂꯨꯕꯅꯤ꯫ ꯑꯗꯨꯕꯨ ꯃꯁꯤꯡ ꯌꯥꯝꯂꯕ ꯀꯨꯀꯤ ꯅꯨꯄꯥ ꯅꯨꯄꯤꯁꯤꯡꯅ ꯑꯣꯄꯔꯦꯁꯟ ꯇꯧꯕ ꯌꯥꯔꯣꯏ ꯍꯥꯏꯅ ꯇꯥꯜꯂꯛꯄꯅꯤ꯫ ꯃꯈꯥ ꯇꯥꯅ ꯑꯣꯄꯔꯦꯁꯟ ꯆꯠꯊꯅꯕ ꯅꯨꯡꯊꯤꯜ ꯄꯨꯡ 4ꯔꯣꯝ ꯇꯥꯕ ꯑꯗꯨꯋꯥꯏꯗ ꯃꯈꯥ ꯇꯥꯅ ꯁ꯭ꯇꯦꯠ ꯐꯣꯔꯁ ꯌꯥꯎꯗꯅ ꯁꯦꯟꯇ꯭ꯔꯦꯜ ꯐꯣꯔꯁꯁꯤꯡꯅ ꯀꯨꯀꯤ ꯈꯨꯜꯁꯤꯡꯗ ꯑꯣꯄꯔꯦꯁꯟ ꯇꯧꯅꯕ ꯆꯪꯁꯤꯟꯈꯤ꯫ ꯑꯗꯨꯕꯨ ꯑꯣꯄꯔꯦꯁꯟ ꯆꯠꯊꯗꯅ ꯁꯦꯟꯇ꯭ꯔꯦꯜ ꯐꯣꯔꯁꯀꯤ ꯀꯥꯡꯕꯨ ꯑꯗꯨ ꯍꯟꯗꯣꯔꯛꯈꯤ꯫ ꯊꯧꯑꯣꯡ ꯑꯗꯨꯗ ꯄꯦꯟꯗ꯭ꯔꯕ ꯏꯃꯥ ꯏꯕꯦꯜꯁꯤꯡꯅ ꯀꯨꯀꯤ ꯃꯤꯂꯤꯇꯦꯟꯠꯁꯤꯡ ꯇꯛꯊꯣꯛꯎ, ꯃꯈꯣꯏꯒꯤ ꯀꯦꯝꯞ ꯑꯃꯗꯤ ꯕꯪꯀꯔ ꯂꯧꯊꯣꯛꯄ ꯇꯧꯗꯅ ꯍꯟꯕ ꯌꯥꯔꯣꯏ ꯍꯥꯏꯗꯨꯅ ꯌꯥꯏꯉꯪꯄꯣꯛꯄꯤ ꯄ꯭ꯔꯥꯏꯃꯔꯤ ꯍꯦꯜꯊ ꯁꯦꯟꯇꯔ ꯃꯄꯥꯗ ꯁꯦꯟꯇ꯭ꯔꯦꯜ ꯐꯣꯔꯁꯁꯤꯡ ꯑꯗꯨꯕꯨ ꯊꯠꯇꯨꯅ ꯊꯝꯈꯤ꯫ ꯏꯃꯥ ꯏꯕꯦꯜꯁꯤꯡꯅ ꯊꯠꯄꯗꯒꯤ ꯁꯦꯀ꯭ꯌꯨꯔꯤꯇꯤ ꯐꯣꯔꯁꯁꯤꯡ ꯑꯗꯨ ꯊꯝꯅꯥꯄꯣꯛꯄꯤ ꯑꯦꯔꯤꯌꯥꯗ ꯑꯃꯨꯛ ꯍꯟꯖꯤꯟꯗꯨꯅ ꯂꯩꯔꯤ ꯍꯥꯏꯔꯤ꯫ ꯂꯣꯏꯅꯅ ꯁꯦꯀ꯭ꯌꯨꯔꯤꯇꯤ ꯐꯣꯔꯁꯁꯤꯡꯅ ꯊꯝꯅꯥꯄꯣꯛꯄꯤꯗ ꯍꯟꯖꯤꯟꯕꯒ ꯅꯨꯃꯤꯗꯥꯡ ꯄꯨꯡ 6:30ꯔꯣꯝ ꯇꯥꯔꯛꯄꯗꯒꯤ ꯍꯧꯅ ꯀꯨꯀꯤ ꯈꯨꯜꯔꯣꯝꯗꯒꯤ ꯅꯣꯡꯃꯩ ꯔꯥꯎꯟ ꯈꯔ ꯀꯥꯞꯊꯣꯔꯛꯈꯤ꯫ ꯑꯗꯨꯕꯨ ꯅꯥꯀꯜ ꯑꯅꯤꯒꯤ ꯃꯔꯛꯇ ꯆꯥꯎꯅ ꯈꯨꯠ ꯊꯣꯛꯅꯕꯃꯛꯇꯤ ꯑꯣꯏꯗ꯭ꯔꯤ꯫ ꯃꯔꯛ ꯑꯁꯤꯗ ꯀꯨꯀꯤ ꯃꯤꯂꯤꯇꯦꯟꯠꯁꯤꯡꯅ ꯃꯩꯇꯩ ꯈꯨꯜꯁꯤꯡꯗ ꯂꯥꯟꯗꯥꯔꯛꯄꯒꯤ ꯚꯤꯗꯤꯑꯣ ꯐꯨꯇꯦꯖ ꯀꯌꯥ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯦ꯫ ꯚꯥꯏꯔꯦꯜ ꯚꯤꯗꯤꯑꯣꯁꯤꯡ ꯑꯗꯨꯗ ꯀꯨꯀꯤ ꯂꯣꯜ ꯉꯥꯡꯕ ꯑꯣꯇꯣꯃꯦꯇꯤꯛ ꯋꯦꯄꯟ ꯄꯥꯏꯕꯁꯤꯡꯅ ꯆꯤꯡꯊꯛꯇꯒꯤ ꯃꯩꯇꯩ ꯈꯨꯜ ꯇꯝꯅ ꯕꯣꯝ ꯑꯃꯗꯤ ꯅꯣꯡꯃꯩ ꯀꯥꯞꯁꯤꯟꯕꯒꯤ ꯑꯦꯛꯁꯟꯁꯤꯡ ꯃꯌꯦꯛ ꯁꯦꯡꯅ ꯎꯔꯤ꯫ ꯃꯩꯇꯩ ꯈꯨꯜ ꯇꯝꯅ ꯑꯣꯇꯣꯃꯦꯇꯤꯛ ꯋꯦꯄꯟ ꯁꯤꯖꯤꯟꯅꯗꯨꯅ ꯂꯥꯟꯗꯥꯔꯤꯕ ꯀꯨꯀꯤ ꯃꯤꯂꯤꯇꯦꯟꯠꯁꯤꯡꯒꯤ ꯃꯁꯛ ꯃꯌꯦꯛ ꯁꯦꯡꯅ ꯎꯔꯕ ꯐꯥꯎꯕ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯅ ꯐꯥꯗ꯭ꯔꯤꯕ ꯀꯔꯤꯒꯤꯅꯣ ꯍꯥꯏꯕ ꯋꯥꯍꯪ ꯑꯃ ꯂꯥꯛꯂꯤ꯫ ꯅꯤꯡꯁꯤꯡꯕ ꯌꯥꯕꯗꯤ, ꯃꯇꯝ ꯈꯔ ꯅꯣꯡꯃꯩ ꯀꯥꯞꯂꯛꯄ ꯂꯦꯞꯂꯨꯔꯕ ꯃꯇꯨꯡꯗ ꯀꯨꯀꯤ ꯃꯤꯂꯤꯇꯦꯟꯠꯁꯤꯡꯅ ꯊꯝꯅꯥꯄꯣꯛꯄꯤ, ꯁꯥꯟꯇꯤ ꯈꯣꯡꯕꯥꯜ ꯑꯃꯗꯤ ꯁꯅꯥꯁꯥꯕꯤ ꯌꯥꯎꯅ ꯃꯐꯝ ꯇꯔꯨꯛꯔꯣꯝꯗ ꯑꯀꯟꯕ ꯃꯑꯣꯡꯗ ꯂꯥꯟꯗꯥꯔꯛꯄ ꯉꯁꯤꯒ ꯊꯥꯔꯒ ꯅꯨꯃꯤꯠ 5ꯅꯤ ꯁꯨꯔꯛꯂꯕꯅꯤ꯫